ताबिरसी संस्कार परिंग नाइना संदोकचरिबा रेडियो लीला असि कन्नड़ लोलगी ममिंग लेरबा ज्ञानपीठ एवार्ड फंगलबा आइबा UR अनंतमूर्ति की इंग्लिश चमापल हुंफुमंगाद फोंकिबा नोबेल संस्कार हाइबदुदगी रेडियो लीला ओइना मणिपुरीदा इथोकपा युमलेम्बम इबोमचा लीला पुथोकपा अधिकारी मयुम गिचंद्र शर्मा पुथोकपदा तेंगबांगबा अथोकपम सुभाष चंद्र सिंह म्यूजिक ओइनाम गीतरंजन हौजिक लेजरी लीला सिगी अनिशुब तांकक मी मयाम सिगे लेकाय सिगी मी लोइना मक्तिल लेदना अमगा क्रिक क्रिक इनरी ने तौरिबसे लेंग थेंगनरे ने मयाम से ए प्राणेसार लेखुट खरेनी मंगक समदा सिरिबा तुलसीगी उरिक असे मखुटना थांगत खरे मागी वा मा हाइगदौरे मयाम पुमनमंगना खंगबिरे नारानपा लेत्रे हौनबी मतुंगिना माबु पोलोय बताय मसिना अहानबा अरुबा वाफमनी मागी मचा लेते कनानो मन जग्य से हेक्ता तोबतारी मसिना अनि सुबा अरुबा वाफमनी मानी मधुने हाय मा इमुंगी लम्याय का सोबो सिमसु नुपी ngaktana pek thalam ledana tawriside ai dongna makhoisu maning thonglomdagi loina changsinna laboidana tawriside ओहो इबे मा होय से खैता जंक्शन में याब्रे यंगिबा आई सुने स्वाइसिदा किता यबसिन जगे बो करिनो नि नुपानी हाइदना तौ सिंसिबो कनामा तो वा मते मत नामना खिजेन hi गरुर सारजा हाइबसना फुरिचुलिते माफी अमत्तसु इनदे तौरिसे मुसुक मुबा तनोई बा मपामबोम अनियसे मथबाक्ता कारल थाबुन्नदुना मागी हौनबी मतौदुदा वही अमखक हाइबा होरमलगा मखा तारखिद्रेनि अखोय हुजी करी तौसिगे हां असीबा मसासे हेक पोलोय दिरिंगबैदी कनाजु करिसु अखोय चाबा थकपमते यारोइदौरी अखोय कमदोक सेबा कैदोक सेबा मयाम चुमी पोंचुम मे चुमबवानी दसर चाला हाबिरबसे पोंचुम चुमबवानी को करिनोनी तुमिन अमुलैना ख्रेने दर्शर चार्ज हाइबसिसु तौगदब थबक्ति हाइबा ngamdra माने मयांग कंगलिबा अनाबा संबीगुमना सरुद उनसादंगना कुप्पे लाइरबा सिंगी मरक्ता हेन अमुक लाइरबसे आइग्या दर्श चार्जने लक्ष्मण चार्ज हाइबा सिमनने मरोन अमा मबुक अकंगबसे नानदना वा ngangbada mangakse mamanglomda amuk inthok tunglomda amuk hanjin mangak ase inthok insin tawradana mamit kuphet kaphet chumi si katang haramnaga makha haingai leitra male makha taraktre magi masasida noi pelibase mabok sikhatamang haire masisu malaria narubadagi apombagumna pongthorakpani makhazai ani sina khangkot kusille sairung sina san machi manba makai kaukhatle mamit ani sisu kongkot chana kutkre मथबाकी सरू मखैसिसु काथोरकले परिजातपुरगी महाकयानदबर ब्राह्मण सिंह अदुना माबु उरगा हेक लक्ना बिरिबदो लाइमदि फपंदे मखोगी मबुक चेंदो नति करिनो तौरिबसिना कनामतसु मसी मतौरसी हाइबा ngमनद्र मालेने तौरिसे ब्रांडस चार्जसे करिनो मदि हाइगदौरिसे असेंगबनी मयाम पुनमक हक्चांग सी जग्य तौद्रि मखैदी कनामत करिमत चाब थक यारोइदौरी अदुदा हौजिक अखोइद लूरिबसी कनाने जग्य तौगदगे मसिनी लाइरिक नबुदी हाइरी मरिमता थोकपा मना दुम तौब याय हाइदना मरिमता सु कनामत लेत्रगना कनागुंबा ब्राह्मण अमना हेक्ता तौबसु याय हाइदना मयेक सेंगना हाइरी मसिदा मरिमता गी वा पलकपसिदा गरुरगा लक्ष्मण का लोइने यंगनरिन हे यंगुन हे तौरिसे
ꯑꯩꯒ꯭ꯌꯥ ꯂꯛꯁꯃꯅꯁꯦ ꯃꯃꯤꯠ ꯎꯁꯤꯜꯂꯤꯁꯦ ꯃꯍꯥꯛꯇꯤ ꯖꯩꯒꯁꯤ ꯇꯧꯔꯣꯏ ꯍꯥꯏꯔꯤꯕꯅꯤꯅꯦ ꯑꯦ ꯒꯔꯨꯔꯆꯥꯔꯖꯤꯁꯤꯅ ꯋꯥ ꯈꯔ ꯍꯥꯏꯗꯧꯔ ꯃꯥꯅꯦꯅꯦ ꯃꯥꯒꯤ ꯍꯧꯅꯕꯤ ꯃꯅꯥꯇꯣꯟꯗ ꯍꯤꯗꯥꯛ ꯃꯅꯥ ꯃꯀꯨꯞ ꯈꯔ ꯆꯤꯡꯁꯤꯟꯈ꯭ꯔꯦ ꯆꯦ ꯃꯤꯈꯣꯏꯒꯤꯗꯤ ꯂꯥꯏꯔꯤꯛꯇ ꯍꯥꯏꯕꯗꯣ ꯏꯟꯕ ꯇꯥꯕꯅꯤ ꯏꯄꯥ ꯏꯄꯨꯒꯤ ꯂꯥꯏꯔꯤꯛꯇ ꯏꯔꯝꯂꯤꯕ ꯅꯤꯌꯣꯝꯒꯤ ꯃꯇꯨꯡ ꯏꯟꯅ ꯆꯠꯄ ꯇꯥꯕꯅꯤ ꯀꯔꯤ ꯍꯥꯏꯒꯦ ꯄꯔꯅꯦꯁꯥꯔꯖꯅ ꯈ꯭ꯋꯥꯏ ꯄꯨꯝꯅꯃꯛꯇꯒꯤ ꯏꯍꯦꯟ ꯍꯦꯟꯅ ꯈꯪꯕꯤꯔꯤꯕ ꯈ꯭ꯋꯥꯏꯗꯒꯤ ꯆꯥꯎꯔꯕ ꯄꯟꯗꯤꯠꯅꯤ ꯑꯆꯥꯔꯖꯅ ꯍꯥꯏꯕ ꯋꯥꯅ ꯑꯩꯈꯣꯏꯒꯤꯗꯤ ꯕꯦꯗꯒꯤ ꯋꯥꯃꯛ ꯑꯣꯏꯖꯔꯤꯕꯅꯤ ꯃꯁꯤ ꯇꯧ ꯍꯥꯏꯕꯗꯣ ꯑꯩꯈꯣꯏꯗ ꯍꯦꯛꯇ ꯍꯥꯏꯕꯤꯌꯨ ꯃꯗꯨ ꯑꯩꯈꯣꯏꯅ ꯇꯧꯒꯅꯤ ꯀꯔꯤ ꯍꯥꯏꯒꯦ ꯃꯃꯥꯡꯒꯤ ꯃꯤꯔꯣꯟ ꯀꯌꯥꯃꯨꯛꯀꯤ ꯃꯔꯤ ꯊꯤꯔꯨꯔꯒꯕꯨꯗꯤ ꯆꯨꯝꯃꯤ ꯅꯔꯥ ꯅꯄꯥꯒ ꯑꯩꯒ ꯃꯔꯤ ꯃꯇꯥꯅꯤ ꯍꯥꯏꯕ ꯌꯥꯏ ꯑꯗꯨꯗ ꯑꯆꯥꯔꯖꯅꯁꯨ ꯈꯪꯕꯤꯔꯤꯕꯗꯨ ꯃꯉꯥꯏꯗꯣ ꯃꯍꯥꯛꯄꯨ ꯄꯣꯛꯄ ꯑꯍꯜꯗꯨꯒ ꯑꯩꯒ ꯍꯤꯡꯒꯣꯜꯒꯤ ꯌꯦꯠꯅꯕꯒꯤ ꯆꯩꯔꯥꯛ ꯀꯨꯆꯨ ꯌꯧꯅꯈ꯭ꯔꯤꯕꯅꯤ ꯑꯍꯟꯗꯨ ꯂꯩꯈꯤꯗ꯭ꯔꯕ ꯃꯇꯨꯡꯗ ꯙꯔꯃꯁꯊꯜ ꯁꯪꯘꯒꯤ ꯒꯨꯔꯨꯗ ꯋꯥꯀꯠꯈꯤꯕꯅꯤ ꯃꯗꯨꯗ ꯒꯨꯔꯨꯅꯁꯨ ꯑꯩꯅ ꯆꯨꯝꯃꯤ ꯍꯥꯏꯗꯅ ꯔꯥꯏ ꯇꯥꯕꯤꯈ꯭ꯔꯕꯅꯤ ꯅꯔꯥ ꯅꯄꯥꯅ ꯃꯗꯨ ꯂꯧꯈꯤꯗꯦꯅꯦ ꯂꯥꯏꯒꯤ ꯋꯥ ꯐꯥꯎꯕ ꯂꯧꯈꯤꯗꯦ ꯂꯥꯏꯒꯤ ꯋꯥ ꯐꯥꯎꯕ ꯂꯧꯈꯤꯗꯕꯅꯤ ꯃꯍꯥꯛ ꯀꯔꯤ ꯍꯥꯏꯒꯦ ꯃꯗꯨꯗꯗꯤ ꯃꯔꯤ ꯇꯥꯟꯅꯕ ꯇꯥꯈꯤ ꯑꯩꯈꯣꯏ ꯑꯅꯤꯗꯒꯤ ꯍꯧꯔꯒ ꯇꯨꯡꯗ ꯂꯥꯛꯀꯗꯕ ꯃꯤꯔꯣꯟ ꯄꯨꯝꯅꯃꯛ ꯑꯩꯈꯣꯏꯒ ꯃꯈꯣꯏꯒ ꯃꯔꯤ ꯁꯨꯛꯂꯩ ꯂꯩꯅꯗꯕ ꯋꯥ ꯉꯥꯡꯅꯗꯕ ꯕꯥꯔꯇꯣꯟ ꯀꯛꯅꯕ ꯂꯨꯍꯣꯡ ꯀꯩꯍꯣꯡꯕ ꯁꯤꯕ ꯅꯥꯕ ꯎꯁꯣꯞ ꯃꯦꯂꯥ ꯑꯃ ꯐꯥꯎꯕ ꯇꯛꯅꯗꯕ ꯍꯥꯏꯕꯗꯣ ꯋꯥꯁꯛꯅꯈ꯭ꯔꯕꯅꯤ ꯆꯞ ꯆꯥꯅ ꯋꯥꯁꯛꯅꯈ꯭ꯔꯕꯅꯤ ꯀꯔꯤ ꯍꯥꯏꯒꯦ ꯒꯔꯨꯔꯆꯥꯔꯖꯅ ꯉꯥꯡꯉꯤꯕ ꯃꯌꯥꯝ ꯑꯁꯤ ꯃꯍꯥꯛꯅ ꯄꯣꯂꯣꯏꯐꯝ ꯊꯣꯛꯇꯦ ꯍꯥꯏꯅꯕꯒꯤ ꯆꯀ꯭ꯔꯤꯅꯤꯅꯦ ꯃꯃꯤꯠ ꯑꯁꯤ ꯀꯣꯏꯔꯩ ꯂꯩꯗꯨꯅ ꯃꯥꯅ ꯉꯥꯡꯉꯤꯕꯁꯤꯗ ꯃꯌꯥꯝꯅ ꯀꯔꯤ ꯈꯜꯂꯤꯕꯒꯦ ꯍꯥꯏꯕꯁꯨ ꯌꯦꯡꯉꯤꯅꯦꯁꯦ ꯑꯦ ꯁꯟꯗ꯭ꯔꯤꯔꯣꯝꯗ ꯃꯃꯥꯏ ꯑꯁꯤ ꯑꯣꯟꯁꯤꯟꯈ꯭ꯔꯦ ꯌꯦꯡꯉꯣꯁꯦ ꯑꯆꯥꯔꯖꯅ ꯍꯥꯏꯕ ꯋꯥꯗꯤ ꯒꯨꯔꯨꯅꯁꯨ ꯌꯥꯗꯕ ꯇꯧꯔꯣꯏ ꯌꯥꯒꯅꯤ ꯀꯔꯤ ꯍꯥꯏꯒꯦ ꯑꯩꯍꯥꯛꯅ ꯃꯥꯒꯤ ꯖꯩꯒ ꯇꯧꯕ ꯇꯧꯗꯕꯒꯤ ꯋꯥꯐꯝꯗꯨ ꯉꯥꯏꯍꯥꯛꯇꯕꯨ ꯊꯝꯈꯤꯁꯤ ꯇꯁꯦꯡꯅ ꯍꯦꯛ ꯈꯟꯅꯒꯗꯕꯗꯤ ꯃꯍꯥꯛꯁꯤ ꯕ꯭ꯔꯥꯍ꯭ꯃꯟ ꯍꯥꯏꯕꯗꯨ ꯆꯞ ꯆꯥꯅ ꯑꯣꯏꯈꯤꯕ꯭ꯔꯥ ꯑꯣꯏꯈꯤꯗꯕ꯭ꯔꯥ ꯃꯁꯤꯅꯤ ꯀꯔꯤ ꯍꯥꯏꯒꯦ ꯃꯍꯥꯛꯀꯤ ꯁꯨꯇ꯭ꯔ ꯅꯨꯄꯤ ꯑꯃꯒ ꯑꯗꯨꯝ ꯄꯥꯟꯅꯗꯨꯅ ꯂꯩꯈ꯭ꯔꯕ ꯀꯔꯤꯅꯣ ꯉꯥꯡꯅꯔꯤꯕ ꯋꯥꯇꯥ ꯈꯣꯟꯗꯥꯁꯤꯕꯨ ꯑꯗꯨ ꯍꯥꯡꯅ ꯍꯥꯏꯅꯒꯅꯨꯁꯤꯗ ꯄꯪꯐꯤꯡ ꯐꯤꯡꯒꯠꯅꯅꯨꯁꯤ ꯑꯆꯥꯔꯖ ꯅꯠꯇꯦꯗ ꯕ꯭ꯔꯥꯍ꯭ꯃꯟ ꯑꯃꯅ ꯑꯣꯛꯇꯕꯤ ꯁꯨꯠꯇ ꯑꯃ ꯄꯥꯟꯅꯔꯦ ꯍꯥꯏꯗꯨꯅ ꯍꯦꯛꯇ ꯖꯥꯠ ꯇꯥꯒꯗꯕ ꯅꯠꯇꯦꯅꯦ ꯑꯃꯕꯨ ꯑꯣꯏꯔꯕꯁꯨ ꯑꯩꯈꯣꯏꯒꯤ ꯏꯄꯥ ꯏꯄꯨ ꯄꯨꯔꯦꯜꯁꯤꯡꯗꯣ ꯑꯋꯥꯡꯂꯣꯝꯗꯒꯤ ꯂꯥꯛꯈꯤꯕ ꯉꯥꯛꯅꯤ ꯃꯨꯟꯅ ꯈꯪꯕꯤꯅꯤꯡꯂꯕꯁꯨ ꯄ꯭ꯔꯥꯅꯦꯁꯥꯔꯖꯗ ꯍꯪꯕꯤꯕ ꯌꯥꯏ ꯏꯇꯤꯍꯥꯁꯅꯗꯤ ꯑꯩꯈꯣꯏꯒꯤ ꯏꯄꯥ ꯏꯄꯨ ꯄꯨꯔꯦꯜꯁꯤꯡꯗꯨ ꯗ꯭ꯔꯥꯕꯤꯗ꯭ꯌꯥꯟ ꯅꯨꯄꯤꯁꯤꯡꯒ ꯄꯥꯟꯅꯈꯤ ꯍꯥꯏꯔꯤ ꯃꯁꯤ ꯑꯩꯅ ꯄꯪꯍꯥꯏ ꯍꯥꯏꯖꯟꯕꯅꯤ ꯈꯟꯕꯤꯒꯅꯣ ꯈꯥ ꯊꯪꯕ ꯀꯟꯅꯔꯂꯣꯝꯗ ꯕꯁꯔꯨꯔꯒꯤ ꯃꯀꯣꯟꯗ ꯆꯪꯂꯤꯕ ꯕ꯭ꯔꯥꯍ꯭ꯃꯣꯟꯁꯤꯡꯁꯤ ꯀꯝꯗꯧꯕ ꯈꯟꯕꯤꯌꯣ ꯃꯁꯤꯒꯤ ꯃꯤ ꯑꯁꯤ ꯃꯥꯡꯇꯥꯛꯅꯤꯡꯉꯥꯏꯒꯤ ꯃꯁꯛꯅꯤ 하가누 빵하가누 누가 벌다 카나리보 와세 이라이라이보 와폼도 나티네 아이 거의 뿜는 먹덕이 토이독 hen독나 강라바 미토이 미헬라바 뻔해 짜르자다 아이 거의나 복탁 빼가다 부수나티 짜루 머롱나다바 로이나 먹마학나 강리바니 뿌나막 가시다 땀그러바니 하이그러바니 나름하기 라릭 뿌나막 마학 강해 베드 비디아다 루흡기 머니 시르머니 하이바 우파디도 방라바니 까리 하이게 하이라바 పండిత్ కిబిక్పు 마이티브 비크라바 아짜르자네 에나 코이롬다기쇼 아이 코이롬다기쇼 따르까 빌트까 떠나도나 예나바 뿜나막다 아짜르자나 뿜나막 마이티브 비크라바네 가마게기 마헤이 땀펌 베드 사스라나이나 펌뿜바다 아짜르부이 까이 쿰나리바니네 사나 페반 전바 살타라망아 루파 땅가 아이고기 아짜르자 까리 하게 दुर्गा बताइबा सिसु माधव ब्राह्मण सिंगी लेकाय सिदा स्मार्टा सागैगी मी हाइबबु मथंतन महाकना यानदबा माधव सागैना चलिबा धर्मगी नियम चनबी मयामसे महाकना मतम पुनबदा यंगसिनदुन कुपसेन हेक सेनदुन लेरिबनी ममित असिना संद्रीगी ममाइदा फलप फलप कसु येंगिनेसे आचार्य प्राणेश साजिगी मतौ तमजेगेदी हाइद्रदना ngang na rakliba
와펌시 카나펌 톡바 와펌롬ꯗꯒꯤ 태도키드나 아이부 타겟버롬데 ꯆꯠꯈꯤꯒꯗꯧꯔ 말이 떠오르시 아차르 가루르수 아두가 아이가 두르가 버트수 아니막 아무튼 아이비코 아무튼 답답이기지 아차르 락스만 아무튼 답이고고 솜다 호이 아마보르버수 나라나 파시 락스만기 이베마두기 마시가디 루홍키드나 루홍키고 마야 아두 아무튼 칸 ꯂꯛꯁꯃꯟ ꯆꯥꯔꯖꯥꯁꯤꯅ ꯇꯧꯔꯤꯕꯁꯤꯅ ꯀꯩꯗꯧꯔꯤꯅꯣ ꯃꯉꯣꯟꯗ ꯋꯥ ꯍꯪꯂꯒ ꯃꯃꯤꯠ ꯎꯏꯁꯤꯟꯈ꯭ꯔꯤꯕꯁꯤꯕꯣ ꯃꯃꯤꯠ ꯎꯏꯁꯤꯜꯂꯤꯕꯁꯤ ꯀꯩꯅꯣꯝꯃꯗꯤ ꯍꯥꯏꯗꯧꯔꯤ ꯃꯥꯜꯂꯦꯗ ꯙꯔꯃꯒꯤ ꯑꯊꯣꯞꯄ ꯋꯥꯕꯨ ꯑꯩꯈꯣꯏꯅ ꯀꯔꯤ ꯈꯪꯒꯅꯤ ꯒꯔꯨꯖꯥꯅꯁꯨ ꯍꯥꯏꯕꯤꯔꯤ ꯅꯔꯥ ꯅꯄꯥꯅ ꯄꯥꯅꯔꯝꯕꯁꯤ ꯁꯨꯗ꯭ꯔ ꯈꯪꯕꯤꯔꯤꯕꯗꯣ ꯃꯉꯥꯏꯗꯣ ꯃꯍꯥꯛꯇꯤ ꯅꯨꯄꯤꯅ ꯊꯣꯡꯕ ꯆꯥꯛ ꯌꯦꯟꯁꯥꯡ ꯐꯥꯎꯕ ꯆꯥꯈ꯭ꯔꯕꯅꯤ 마디 유수 탁번이다 유. ꯉꯥꯏꯈꯣ ꯌꯨ ꯊꯛꯄꯗ ꯅꯠꯇꯦ ꯃꯍꯥꯛꯀꯤ ꯃꯁꯦ ꯅꯈꯣꯏꯒꯤ ꯃꯤꯁꯤꯡꯗꯗꯤ ꯊꯣꯏꯗꯣꯛꯄ ꯑꯣꯏꯔꯝꯗꯕꯁꯨ ꯌꯥꯏ ꯁꯪꯀꯥꯔꯥ ꯍꯥꯏꯕ ꯅꯈꯣꯏꯒꯤ ꯆꯠꯅ ꯂꯣꯟꯆꯠ ꯍꯧꯗꯣꯛꯂꯝꯕ ꯃꯤꯁꯛꯇꯣ ꯁꯤꯔꯕ ꯅꯤꯡꯊꯧꯒꯤ ꯍꯛꯆꯥꯡꯒ ꯃꯍꯥꯛ ꯃꯁꯥꯒꯤ ꯍꯛꯆꯥꯡꯒ ꯑꯣꯟꯊꯣꯛꯂꯒ ꯅꯤꯡꯊꯧ ꯃꯥꯜꯍꯜꯂꯒ ꯃꯍꯥꯔꯥꯅꯤꯗꯨ 가루르 차르자 아무튼 아이비코 낭내리버도 까리노 와칼라마롬데 ꯆꯠꯈꯤꯒꯗꯧ래 아무튼 레피코 아무튼 이씨 낭내리버 와시디 ꯌꯥꯝ ꯍꯦꯟꯖꯤꯟꯅꯔꯛꯑꯦꯅ ꯃꯑꯣꯡ ꯑꯃ ꯇꯧꯔꯛꯄ ꯇꯥꯔꯤ ꯂꯛꯁꯃꯟꯁꯤꯁꯨ ꯃꯃꯤꯠ ꯑꯃꯨꯛ ꯎꯏꯁꯤꯟꯈ꯭ꯔꯦ ꯀꯔꯤ ꯑꯃꯨꯛ ꯍꯥꯏꯔꯛꯀꯗꯧꯔꯤꯕꯅꯣ ꯇꯧꯔꯤꯁꯤꯅ ꯃꯉꯛꯇ ꯃꯪꯒꯜ ꯁꯨꯇ꯭ꯔ ꯇꯥꯂꯤ ꯁꯤꯕꯤꯗ ꯂꯨꯍꯣꯡꯂꯤꯕ ꯃꯥꯒꯤ ꯑꯁꯦꯡꯕ ꯅꯨꯄꯤꯕꯨ ꯍꯨꯟꯗꯣꯛꯇꯨꯅ ꯊꯝꯕ ꯅꯔꯥ ꯅꯄꯥꯅꯤ ꯃꯁꯤ ꯐꯥꯎꯕ ꯉꯥꯛꯄꯤꯔꯁꯤꯅꯦ ꯃꯍꯥꯛꯅ ꯀꯣꯏꯆꯠ ꯆꯠꯇꯨꯅ ꯑꯇꯣꯞꯄ ꯅꯨꯄꯤꯒ ꯂꯣꯏꯅꯗꯨꯅ ꯂꯩꯊꯣꯛꯏ ꯃꯥꯒꯤ ꯃꯔꯝ ꯆꯠꯂꯗꯨꯗ ꯑꯩꯒꯤ ꯅꯨꯄꯤꯒꯤ ꯃꯆꯦ 이때이마도 사례의 허비 오락그래 아두들이 시크래 마포로이버 오이리버 마학나 보로이버 보 요키디래 마치 파보나 코이나 마부 낙비버 야이 아두보 마디 마우 핵 폭파 마마마 빨래 기대버기 자이기 딘 파워 나종다버리 딘 다버기 홍나비 깔림대 야우다버리 강가버리 차야 마학부 낙나버 머리마다니 하이드나 마기 아쇼로 굶진바 미도 아이디 나때 고 마 아이기 루피기 마마기 마차로 빠니 아이코는 옌바 야바 뿜바 옌가 이버리 아이코는 핵 남리 마카이 마부 땅저번 비버리 마두기 라말 오이나 마학나 개도이 마학나 개도이 낙비기 하리가 버디 보려면 로이네 낙비요 떠보다 뭐 마학나 떠 그러면 칭어도 떠기 할면 야오로 떠기 막 나떠버려래 나떠버려 마기 마람 잣나이다와 베바 레이토와 뽐나마 아그라르치다 강내리바 강리 아이코이기 밀망 먹다다 미 보다막노 우그다바 추망 마야이 먹다다 타이 짜이 아이나 하이르바 칭어치고 떠기다 버려래 떠기다 버려 아이코야마나 이파파나 와마 핵 하루바다 아이코디 얘나보금 온칠라까리 똑같이 와 마야마 레포 돌롱아까리 마학부 야마 기자는 아이고 행절입니까? 아이고 행절입니? ꯂꯛꯁꯃꯟ ꯆꯥꯔꯖꯒꯤ ꯅꯨꯄꯤ ꯑꯅꯁꯨꯌꯥꯁꯤ ꯌꯦꯡꯉꯨꯅꯤ ꯃꯥꯒꯤ ꯅꯨꯄꯥꯅ ꯉꯥꯡꯕꯁꯤꯗ ꯃꯌꯥ ꯀꯥꯕ ꯃꯈꯩꯒ ꯇꯥꯔꯤꯕꯁꯦ ꯃꯥꯒꯤ ꯅꯨꯄꯥꯅ ꯑꯆꯨꯝꯕ ꯉꯥꯛꯇ ꯍꯥꯏꯔꯦ ꯈꯟꯗꯨꯅ ꯃꯄꯨꯛꯅꯤꯡꯁꯤꯗ ꯆꯥꯎꯊꯣꯛꯆꯔꯤꯕꯁꯤ ꯌꯦꯡꯉꯨꯅꯤ ꯎꯁꯨꯛꯇ ꯉꯥꯔꯒ ꯐꯝꯃꯤꯕ ꯁꯟꯗ꯭ꯔꯤꯔꯣꯝꯗ ꯌꯦꯡꯈ꯭ꯔꯦꯅꯤ ꯑꯅꯁꯨꯌꯥꯁꯦ ꯃꯁꯤꯒꯤ ꯆꯟꯗ꯭ꯔꯤ ꯍꯥꯏꯕꯤ ꯑꯐꯥꯎꯕꯤꯁꯦ ꯑꯍꯤꯡ ꯅꯣꯡꯌꯥꯏꯗ ꯀꯩ ꯃꯌꯥꯝ ꯂꯥꯛꯑꯒ ꯃꯥꯕꯨꯗ ꯁꯦꯒꯥꯏꯔꯁꯅꯨ ꯂꯤꯟ ꯃꯌꯥꯝꯅ ꯃꯥꯗ ꯍꯦꯛ ꯆꯤꯛꯇꯨꯅ ꯁꯤꯔꯁꯅꯨ ꯑꯣꯛꯇꯕꯤ ꯇꯧ ꯉꯝꯕꯤ ꯅꯨꯄꯥ ꯐꯥꯕꯤ ꯍꯤꯡꯆꯥꯕꯤꯁꯦ ꯃꯥꯅ ꯄꯣꯁꯦꯟꯖꯥꯗ꯭ꯔꯨ ꯇꯧꯗ꯭ꯔꯒꯕꯨ ꯃꯥꯒꯨꯝꯕꯤꯅ ꯀꯔꯝ ꯍꯥꯏꯅ ꯑꯅꯁꯨꯌꯥ ꯑꯩꯒꯤ ꯍꯦꯛ ꯃꯥꯃꯒꯤ ꯃꯆꯥꯅꯨꯄꯥ ꯅꯔꯥꯅꯄꯥꯅ ꯀꯔꯝ ꯍꯥꯏꯅ ꯃꯍꯥꯛꯃꯛꯀꯤ ꯅꯨꯄꯤꯕꯨ ꯊꯧꯁꯥꯔꯣꯏꯗꯣꯔꯤꯅꯣꯕ ꯀꯃꯥꯏꯅ ꯀꯥꯟꯅꯗ꯭ꯔꯕꯤꯅꯤ ꯍꯥꯏꯗꯣꯔꯤꯅꯣ ꯂꯟ ꯊꯨꯝ ꯄꯨꯝꯅꯃꯛ ꯀꯔꯝꯅ ꯑꯔꯦꯝꯕꯗ ꯃꯥꯡꯍꯟꯕ ꯉꯝꯒꯗꯧꯔꯤꯕ ꯑꯍꯜ ꯂꯃꯟꯅ ꯊꯝꯕꯤꯔꯝꯕ ꯁꯅꯥ ꯂꯨꯄꯥ ꯂꯤꯛꯀꯣꯟ ꯄꯨꯝꯕ ꯐꯠꯇ꯭ꯔꯕꯤ ꯍꯟꯆꯪꯕꯤ ꯁꯤꯒꯤ ꯃꯉꯛꯁꯝꯗ ꯍꯨꯛꯆꯤꯟꯕꯤꯔꯨꯗꯧꯔꯤꯕ ꯏꯁ ꯌꯦꯡꯉꯨꯅꯦꯁꯦ ꯃꯉꯛꯁꯝ ꯑꯁꯤꯗ ꯁꯤꯔꯤꯕ ꯁꯅꯥꯒꯤ ꯂꯤꯛ ꯑꯁꯤ ꯃꯔꯤꯔꯛ ꯑꯣꯟꯗꯨꯅ ꯁꯤꯔꯤꯁꯦ ꯃꯈꯨꯗꯥꯡꯗ ꯁꯅꯥ ꯈꯨꯖꯤ ꯄꯣꯛꯆꯥꯎꯕꯤ ꯑꯃꯃꯝꯒ ꯁꯤꯔꯗꯅ ꯈꯜꯂꯨꯕꯗ ꯑꯩ ꯈꯥꯡꯕ ꯉꯝꯃꯛꯇ꯭ꯔꯦꯀꯣ ꯊꯋꯥꯏꯁꯦ ꯆꯥꯛꯑꯦꯀꯣ 이씨도 당 힝엄마
ꯇꯥꯔꯝꯃꯕꯗꯤ ꯁꯅꯥꯁꯤꯡꯁꯦ ꯃꯥꯒꯤ ꯑꯣꯏꯔꯝꯒꯗꯕꯅꯦꯕ ꯑꯗꯨ ꯑꯣꯏꯔꯒꯕꯨ ꯏ ꯃꯔꯤꯒꯤ ꯑꯁꯤꯕ ꯍꯛꯆꯥꯡ ꯑꯃꯅ ꯑꯁꯨꯝꯅ ꯀꯅꯥꯁꯨ ꯂꯩꯖꯗ꯭ꯔꯕꯗꯧꯅ ꯂꯩꯃꯥꯏꯗ ꯇꯥꯗꯨꯅ ꯂꯩꯒꯗ꯭ꯔꯗꯣ ꯄꯣꯂꯣꯏꯕꯐꯥꯎ ꯐꯪꯗꯅ ꯃꯁꯤ ꯄꯨꯝꯅꯃꯛꯁꯦ ꯍꯤꯡꯆꯥꯕꯤ ꯁꯤꯅ ꯊꯣꯛꯍꯜꯂꯤꯕꯅꯤꯗꯀꯣ ꯑꯩꯒꯤ ꯊꯃꯣꯏ ꯑꯁꯦ ꯄ꯭ꯔꯣꯛ ꯄ꯭ꯔꯣꯛ ꯆꯥꯏꯗꯀꯣ ꯌꯥꯔꯦ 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 ꯃꯌꯥꯝ ꯄꯨꯝꯅꯃꯛꯅ ꯍꯦꯟꯅ ꯈꯪꯕꯤꯔꯤꯕꯗꯨ ꯃꯉꯥꯏ ꯅꯔꯥ ꯅꯄꯥꯕꯨ ꯑꯩꯈꯣꯏꯅ ꯑꯩꯈꯣꯏꯒꯤ ꯑꯒ꯭ꯔꯁꯤꯗ ꯂꯩꯍꯟꯈꯤ ꯃꯥꯕꯨ ꯂꯩꯍꯜꯂꯨꯕꯗꯨꯗꯒꯤ ꯆꯍꯤ 2 ꯄꯨꯔꯥ ꯐꯥꯔꯦ ꯎꯁꯣꯞꯀꯤ ꯀꯔꯤꯒꯤ ꯕꯥꯔꯇꯣꯟ ꯑꯃꯠꯇ ꯐꯪꯗ꯭ꯔꯤꯕꯁꯤ ꯍꯧꯖꯤꯛ ꯑꯃꯨꯛ ꯃꯍꯥꯛꯄꯨ ꯄꯣꯂꯣꯏꯔꯕ ꯑꯩꯈꯣꯏꯅꯀꯣ ꯚꯥ ꯃꯦꯅꯕꯗꯤ ꯇꯥꯗꯅ ꯖꯩꯒ ꯍꯦꯛ ꯃꯇꯧꯔꯨꯔꯕ ꯄꯨꯟꯁꯤꯒꯤ ꯑꯣꯏꯅ ꯑꯩꯈꯣꯏꯁꯦ ꯕꯥꯇꯣꯟ ꯐꯪꯂꯔꯣꯏꯗꯕꯅꯤ ꯀꯅꯥꯃꯠꯇꯅꯁꯨ ꯑꯩꯈꯣꯏ ꯕꯥꯇꯣꯟ ꯇꯧꯔꯛꯑꯔꯣꯏ ꯃꯥꯒꯤ ꯑꯁꯤꯕ ꯃꯁꯥꯁꯦ ꯄꯣꯂꯣꯏꯗꯅ ꯒ꯭ꯔꯍꯁꯤꯗ ꯁꯨꯝ ꯊꯝꯕꯁꯨ ꯌꯥꯕ ꯅꯠꯇꯦ ꯑꯩꯈꯣꯏ ꯈꯟꯐꯝ ꯈꯪꯗ꯭ꯔꯦ ꯃꯥꯏꯗꯃꯛꯇ ꯆꯥꯗ ꯊꯛꯇꯅ ꯁꯨꯝ ꯂꯩꯕ ꯀꯗꯥꯏꯗꯒꯤ ꯉꯝꯒꯗꯒꯦ ꯑꯣꯟꯊꯣꯛꯅ ꯊꯤꯅ ꯂꯨꯈ꯭ꯔꯕ ꯇꯧꯐꯝ ꯈꯪꯗ꯭ꯔꯕ ꯃꯇꯧ ꯑꯃꯅꯤ ꯇꯧꯔꯤꯕꯁꯦ ꯑꯁꯤꯅ ꯑꯆꯨꯝꯕꯅꯤ ꯁꯤꯅ ꯑꯔꯥꯟꯕꯅꯤ ꯍꯥꯏꯕ ꯑꯃ ꯄꯥꯔꯅꯦꯁꯥꯁꯅ ꯇꯥꯛꯄꯤꯔꯣꯅꯦ ꯗꯁꯆꯥꯔꯖꯔꯁꯦ ꯎꯁꯣꯞꯀꯤ ꯕꯥꯔꯇꯣꯟ ꯐꯪꯗꯕꯗꯒꯤ ꯌꯥꯝꯅ ꯋꯥꯖꯔꯕ ꯖꯥꯠꯅꯤꯅꯦ ꯇꯧꯕꯩꯕꯨꯗꯤ ꯃꯥꯗꯤ ꯗꯦꯕ ꯀꯔꯃ ꯊꯥꯒꯤ ꯗꯤꯟ ꯆꯍꯤꯒꯤ ꯗꯤꯟ ꯎꯁꯣꯞꯇꯨꯅ ꯍꯤꯡꯖꯕ ꯕ꯭ꯔꯥꯍꯃꯟ ꯎꯁꯣꯞꯀꯤ ꯆꯥꯛꯂꯨꯛ ꯑꯃ ꯐꯪꯅꯅꯕ ꯃꯥꯏꯜ 10 ꯂꯥꯞꯂꯕꯁꯨ ꯃꯈꯣꯡꯅ ꯆꯠꯄꯅꯤ ꯗꯨꯔꯒꯥꯕꯠꯇ ꯍꯥꯏꯕꯁꯤꯅ ꯃꯑꯣꯡ ꯑꯃꯅꯤ ꯉꯥꯡꯅ ꯁꯛꯅꯔꯤꯕ ꯃꯌꯥꯝ ꯑꯁꯦ ꯀꯔꯤꯃꯠꯇ ꯊꯧꯋꯥ ꯁꯥꯗꯕ ꯃꯈꯩ ꯃꯃꯤꯠ ꯑꯁꯦ ꯑꯁꯥꯏꯗꯒꯤ ꯆꯟꯗ꯭ꯔꯤꯗ ꯃꯤꯇꯥꯅ ꯌꯦꯡꯂꯒ ꯂꯩꯔꯤꯕꯁꯤ ꯆꯟꯗ꯭ꯔꯤ ꯍꯥꯏꯕꯤꯁꯦ ꯃꯁꯛ ꯌꯥꯝꯅ ꯐꯖꯔꯤꯅꯦ ꯅꯍꯥꯟ ꯃꯈꯩ ꯃꯌꯨꯝꯗꯒꯤ ꯄꯪꯍꯦꯟ ꯍꯦꯟꯗꯣꯔꯛꯇꯕꯅ ꯅꯤꯡꯊꯤꯖꯅ ꯎꯕꯕꯨ ꯐꯪꯗꯦ ꯃꯁꯤꯒꯤ ꯅꯨꯄꯤꯁꯤ ꯐꯗꯤ ꯐꯖꯩꯅꯦ ꯗꯨꯔꯒꯥꯕꯠꯇꯁꯤꯅ ꯃꯉꯣꯟꯗ ꯌꯦꯡꯂꯒ ꯀꯔꯤꯅꯣꯃ ꯈꯜꯂꯤ ꯃꯥꯜꯂꯤꯅꯦ ꯅꯔꯥꯅꯄꯥꯅ ꯀꯨꯟꯗꯄꯨꯔꯗꯒꯤ ꯈꯟꯒꯠꯂꯒ ꯄꯨꯔꯛꯈꯤꯕ ꯆꯟꯗ꯭ꯔꯤ ꯑꯁꯤ ꯈꯟꯒꯠꯄ ꯌꯥꯕꯤꯃꯛꯅꯤ ꯌꯥꯏ ꯐꯖꯩ ꯇꯁꯦꯡꯅ ꯆꯤꯇꯤꯅꯤꯒꯤ ꯖꯥꯠꯅꯤ ꯀꯥꯃꯁꯨꯇ꯭ꯔꯗ ꯍꯥꯏꯔꯤꯕ ꯆꯤꯇꯤꯅꯤ ꯍꯥꯏꯕꯤꯗꯨꯃꯛꯅꯤ ꯃꯁꯛꯁꯨ ꯐꯖꯕꯤ ꯃꯔꯨꯞꯁꯤꯡꯁꯨ ꯂꯩꯕꯤ ꯌꯦꯡꯉꯨꯁꯦ ꯃꯥꯒꯤ ꯈꯣꯡꯁꯥꯁꯤꯡꯁꯦ ꯈꯣꯡꯕꯤꯗꯒꯤ ꯂꯣꯏꯅꯃꯛ ꯁꯥꯡꯕ ꯍꯦꯜꯂꯤꯕꯁꯦ ꯃꯥꯒꯤ ꯃꯃꯤꯠ ꯑꯅꯤꯁꯦ ꯇꯊꯛ ꯂꯝꯒꯗꯕ ꯃꯃꯤꯠ ꯑꯅꯤꯁꯦ ꯍꯧꯖꯤꯛꯇꯤ ꯑꯋꯥꯕꯒ ꯑꯀꯤꯕꯒꯅ ꯏꯆꯣꯠ ꯆꯣꯠꯂꯦ ꯃꯁꯤꯗ ꯐꯥꯎꯕꯗ ꯀꯌꯥꯗ ꯐꯖꯔꯤ ꯑꯩꯒꯤ ꯇꯨꯝꯐꯝ ꯀꯥꯗ ꯊꯦꯠꯂꯤꯕ ꯔꯕꯤ ꯕꯔꯃꯥꯅ ꯌꯦꯛꯄ ꯗꯨꯝ ꯅꯤꯡꯉꯣꯜ ꯃꯁꯤꯒꯟꯗꯤ ꯑꯗꯨꯃꯛ ꯃꯥꯜꯂꯤ ꯃꯃꯤꯠ ꯃꯅꯥꯇꯣꯟ ꯃꯆꯤꯟꯕꯥꯟ ꯃꯈꯖꯥꯏ ꯆꯟꯗ꯭ꯔꯤꯒ ꯆꯞ ꯍꯦꯛ ꯃꯥꯟꯅꯩ ꯃꯥꯒꯤꯗꯃꯛ ꯅꯔꯥꯅꯄꯥꯅ ꯆꯥꯕ ꯌꯥꯗꯦ ꯍꯥꯏꯕ ꯆꯥꯕꯗ ꯊꯛꯄ ꯌꯥꯗꯦ ꯍꯥꯏꯕ ꯊꯛꯄꯗ ꯀꯩꯃꯠꯇ ꯍꯦꯛ ꯉꯛꯅꯤꯡꯉꯥꯏ ꯂꯩꯇꯦ ꯃꯤꯅ ꯉꯝꯅꯗꯕ ꯃꯊꯧꯅꯥ ꯑꯗꯨꯗ ꯃꯈꯣꯏꯅꯗꯤ ꯉꯛꯏ ꯕ꯭ꯔꯥꯍꯃꯟ ꯀꯕꯤ ꯖꯒꯟꯅꯥꯊꯅ ꯂꯩꯁꯥꯕꯤ ꯑꯃ ꯂꯨꯍꯣꯡꯈꯤ ꯑꯗꯨꯒ ꯁꯩꯊꯥꯗꯨꯅ ꯁꯩꯔꯦꯡ ꯂꯦꯡꯂꯝꯃꯤ ꯃꯌꯥꯝ ꯇꯤꯜꯂꯤꯕꯁꯤꯗ ꯄ꯭ꯔꯥꯅꯦꯆꯥꯔꯖ ꯌꯥꯎꯗ꯭ꯔꯕ ꯅꯔꯥꯅꯄꯥꯒꯤ ꯍꯛꯆꯥꯡꯅ ꯁꯤꯕ ꯑꯣꯏꯅ ꯇꯥꯗꯨꯅ ꯂꯩꯔꯝꯗ꯭ꯔꯕ ꯑꯗꯨ ꯑꯣꯏꯔꯕꯗꯤ ꯑꯩꯍꯥꯛꯅ ꯅꯨꯡꯉꯥꯏꯕ ꯑꯃ ꯌꯥꯎꯅ ꯁꯩꯔꯦꯡꯁꯤꯡꯗꯨꯗꯒꯤ ꯄꯔꯦꯡ ꯈꯪꯒꯠꯇꯨꯅ ꯑꯩꯅ ꯈꯔꯒ ꯍꯥꯞꯆꯤꯟꯗꯨꯅ ꯊꯤꯔꯝꯒꯗꯕꯅꯤ ꯑꯄꯥꯝ ꯅꯨꯡꯁꯤꯗ ꯂꯨꯞꯂꯕ ꯅꯔꯥꯅꯄꯥꯒꯨꯝꯕꯒꯤ ꯃꯐꯝꯗ ꯑꯀꯤꯕ ꯂꯩꯇꯦ ꯏꯀꯥꯏꯕꯁꯨ ꯂꯩꯇꯦ ꯃꯁꯤ ꯊꯥꯏꯅꯗꯒꯤ ꯍꯥꯏꯅꯔꯛꯂꯕ ꯋꯥꯅꯤ ꯗꯁꯆꯥꯔꯖꯅ ꯅꯔꯥꯅꯄꯥꯒꯤ ꯃꯔꯥꯜ ꯄꯨꯊꯣꯛꯇꯨꯅ ꯉꯥꯡꯕꯗꯒꯤ ꯃꯤ ꯃꯌꯥꯝ ꯑꯁꯤ ꯇꯨꯃꯤꯟ ꯂꯩꯅꯔꯦ ꯃꯁꯤꯕꯨ ꯌꯥꯅꯤꯡꯕ꯭ꯔꯣ ꯍꯥꯏꯅꯐꯝ ꯊꯣꯛꯄ ꯂꯣꯏꯅ ꯍꯥꯏꯅꯕꯤꯔꯦ ꯁꯤꯔꯕ ꯃꯤ ꯑꯃꯒꯤ ꯃꯔꯥꯜ ꯍꯦꯟꯅ ꯄꯨꯊꯣꯛꯅꯔꯒ ꯀꯥꯟꯅꯕ ꯀꯔꯤꯅꯣ ꯑꯁꯤ ꯐꯩ ꯍꯥꯏꯕꯗꯣ ꯄ꯭ꯔꯥꯅꯦꯆꯥꯔꯖꯅ ꯍꯥꯏꯕꯤꯔꯁꯅꯨ ꯃꯍꯥꯛꯇꯤ ꯒꯨꯔꯨ ꯑꯃꯅꯤ ꯑꯩꯒꯤꯁꯨ ꯃꯌꯥꯝꯒꯤꯁꯨ ꯒꯨꯔꯨꯅꯤ ꯒꯔꯨꯆꯥꯔꯖꯅ ꯃꯕꯨꯡꯅꯤꯡ ꯐꯥꯊꯗꯅ ꯄꯉꯥꯡ ꯉꯥꯡꯕꯅ ꯑꯃꯅꯤ ꯒꯔꯨꯆꯥꯔꯖꯅ ꯍꯥꯏꯕꯤꯈ꯭ꯔꯦ ꯋꯥꯁꯛ ꯑꯃꯅ ꯅꯔꯥꯅꯄꯥꯒ ꯃꯍꯥꯛꯀ ꯃꯈꯣꯏ ꯑꯅꯤꯒꯤ ꯃꯔꯛꯇ ꯊꯠꯇꯨꯅ ꯂꯩꯈ꯭ꯔꯦꯗꯅ ꯑꯗꯨꯝ ꯑꯣꯏꯅꯃꯛ ꯂꯥꯏꯔꯤꯛꯅꯗꯤ ꯁꯤꯒꯨꯝꯕ ꯋꯥꯁꯛꯁꯤꯡꯁꯤ ꯀꯣꯛꯊꯣꯛꯅꯕ ꯂꯝꯕꯤ ꯑꯗꯨꯃꯛ ꯄꯤꯔꯤ ꯋꯥꯁꯛꯇꯨ ꯃꯥꯡꯈꯤꯅꯕ ꯄꯨꯖꯥ ꯑꯃ ꯇꯧꯊꯣꯛꯄ ꯌꯥꯏ ꯅꯠꯇ꯭ꯔꯒ ꯁꯟꯕꯤ ꯑꯃ ꯗꯥꯟ ꯇꯧꯔꯒꯁꯨ ꯌꯥꯏ ꯇꯤꯔꯊ ꯆꯠꯂꯕꯁꯨ ꯌꯥꯏ ꯃꯁꯤꯃꯛꯇꯤ ꯁꯦꯜ ꯌꯥꯝꯅ ꯆꯪꯒꯗꯕ ꯊꯕꯛꯅꯤ ꯀꯅꯥꯒꯨꯝꯕ ꯑꯃꯗ ꯌꯥꯝꯂꯕ ꯁꯦꯟꯐꯝ ꯇꯤꯡꯊꯣꯛꯎ ꯍꯥꯏꯕꯗꯤ ꯑꯩ ꯍꯥꯏꯖꯅꯤꯡꯗꯦ ꯃꯗꯨꯒꯤ ꯍꯛꯇꯣ ꯑꯩꯉꯣꯟꯗ ꯂꯩꯇꯕꯅꯤ ꯂꯛꯁꯃꯟꯆꯥꯔꯖꯅ
Dasacharjana aduga atai kharanasu pukhalakliba wafamna naranappa se afaba sagagi brahman amana chatpham thokpa lamchat chatkide agrahar asigi mingchatta hamuk taisinba mini haibasini masi yamna aruba wani aruba wafam aibu sinatromya masida aigi paukhum leijade wafam amana brahman ama oibagi haunabi lichat mahakna thadok khiramba yai adum oinamak brahman oibagi haunabi chatnabi mayam adunadi mabu hundokpadi tawkhidri masi masu achumbani chatnabigi matung ina mabu kananasu kanamatanasu inthokkhibadi leikhidri haiba mayam ne hena khangbiri mahak jataraba ma oina sikhiba natte haijariba aduna siraba matung sidasu naranapasi brahman adumak oiri brahman amana hekta magi masadu sokpa yai sokpagi hak hojik su leiri masi ekhoina tawdaduna kanagumba amabu tawhankhiba tarabadi aikhoina brahman oiribase aikhoina adumak mangthokchaba tagadoribani adumnadi oirabada aingonda chingnaba amadi leiri poloiro jagya tawroina hek haibamakti ai soidabida haibadi ai haiba ngamjadeko ai ningjing mangjing nei maramdi karigino oibada maramdi mahak karamna hinglambage mapunsi karamna lenkibake haibadu mayam pumna mona khangbi ubi hori bane ba natrasibo haima karinon hi sandri haibisina tawrisibo ngawrba jalan hi kaino man tawrisibo haima karinon hi sandri haibinu pisibo mangakta siriba sanagi likpare makhudangdagi khuji popchawbi adudagi mapambomdagi pambom phabi mathang ne lokthokrin hi Asarja mabu poloi beda sangadaba sel thom bomba lekol singasina oibio Chandri sana singsi yamdrabada lupa lak taramukti oigani se lupa lak tara khaktagi di oiroida kungumbagi ga oigadabu malibo nati mayamasi maru lukthaduna leinakre sana mikabadagi kanagumba mana zaigi ase pangthokpa ngamkhrabadi sana mayamasi mahakki thorani gi ngaksamna manada tholandana thambadi tawraroi Lakshman haiba mirai hat asina sanbi yangang bi amadan toktholaga sana mayam si khomjin khiba tholo haish 야, 무시기 가루라 이번 민우 강아지나 산비 양강 비면 단 더러가 사나싱아지 마하기 오기부터 어디 헤헤헤 사나 밤바데기 마ധ업 사게기 브라హ్మణ్ సింగసిన 나나 바부 폴로이르버디 아이는 마팡 구링 뜻드는 바우 산도까니 마코이 망아이레 칸두나 레리범세 까나노비도이나 강한가니 아이네 강한가니 Chandri haibisina tawribasina manadi ipapaba wakhal amada maran mathum pumbasi kathoklabani na khanjariba sumaina mana maral mathum pumbasi manghangadoribasina karigino ngakho aigi chani pabu yumdagi silhan kharga sibai khalan khibadu kanana no kanana ishan khibano narana pana nathro Cornel Sarjana isani pabu bedra shastra tabikhe aduga mamaida kari oikhra punamak narana pana thon khibani amuksu yengu Lakshman na sisu mamak nupagi matangda kayada maray magtikrabano mama mapa kanasu laijadraba ngangama thiduna yokjare adudagi macha ningul thajaduna luhongbire adudagi narana pa haiba silaklaga nahadugi makoktu mon on thokpikre thamagi manungda mahakbu amuk phabu uba phangandena 예 막나 팠다보기 와치디 로이바 나이라도이 제 만들기 부키레라 망아치가도 몸 다다도 뽑아야라가 나치가 로이나 하도케 아이코이 아그라라시부 막은 당한 버각더라 마이 앞에 오이키데 파리자 부타나 짰투나 마파마도기 누파마자 뿌놓고 망을 누립니 밀라 드라마 꼬마이 비용다 마토이 룩방 악도 오일 누립니 내차
ꯖꯥꯠ ꯅꯥꯏꯗꯕ ꯁꯤ ꯖꯥꯠ ꯇꯥꯍꯟꯗꯨꯅ ꯊꯣꯡ ꯂꯪꯕꯗ ꯄꯣꯅꯤꯗ ꯀꯔꯤ ꯍꯥꯏꯒꯦ ꯃꯗꯨꯕꯨ ꯀꯔꯝꯍꯥꯏꯅ ꯇꯧꯗꯣꯔꯤꯕꯅꯣ ꯒꯔꯨꯔ ꯍꯥ 마부 인톡보다 막 잘 오르니 하이드나 떠오기와 담가 마야도 능칭비우네 hꯧ직 tawba taabasibu karinone khud ani tungmunnaraga sum asiba haksang asi asumna sum thambadi yagadra mayam punamak thainadagi chadnarakpa matungina haksang asi niyom chumna puthokidriba makhaidi kanamatana aja puja tawba yaroi dawri irujaba lai khuramba chaba thakpa amatta yade yaroi amarondana mahak asi jat tahan khraba inthok khraba nattabanina brahman nattaba kanagumba amattana magi hakchangsi sokpasu yaroi do masini aruba wase 마하고 인톡하다가 마tamda 인톡 혹디네 마시니 베나 붐바 톨리바세 아이디 하이키드로 나 거기 가나나 소이기 왔다 기네 호이네 아이코이나 마부 토게 이토키바 망나 아토언마 자티데 토게 온키바 마두데기 라이카이 홈라 망두나 아그라라세 망타간바 마두 에름거리네 가루나 파비비세 나트라 나테 아묵도 아이비고 아묵도 아이비고 마얌 포노 아묵도 타비고 아묵도 아이비고 아이 왬 타이 아이 한가짜게 하비유 아이나 타바다디 파리자트푸르기 브라ಹ్మణ 싱가나 나파게 얌나 사네이 punna samin thakmini haina ai tajai adu orgadi poloi bagi thabak asi moida sinabada kari kaibge 하이리보 와도 양은 파자다 보와네 나 거의 마덥 생나디 마 거의 브라몬기 아톤 바 강부 오이나 칼리 마 거의 마사나디 아둠나 각한데 짤루소 하이리소 나나 공도 뿜탄 달라가 할까니 시대 레이리바 누파 코딩마키 마사 누파 로이나막 레이보 옹나나바 파리자트푸르기 만자야야 하이리바 브라몬도 마랄 레이바 누파네 니칸도 duga battana haibiribudo tasengna chumbani isamakna tawningdraba thabaktu mi amada tawhanba haibisi brahman oibagi sajatti natte tawbatabu marup mapang oibagi mari haibisidi I mari makkum kallibani naranapana makhoiga marup mapang oirami luna tinarami hairabanina chanaraba marup ama leitabagi paw phawbadi parijatpurda khanganpham thoktabra mayam angta 야자레 사자 야자레 아동기 사가이 뿜버기 धर्म디 아동기 굿다 레이버니 아동기 폴루마 서버니 아차르드나 로보 와리옵기 마욕다 까나나부 쳇펑 감거다기 ngangnariba wasibu karino parijatpurgi phisingna polloibagi thabakse hek tawkhibada sana singsidhi makhoiromda chatkiba taba natra isidagi aina phangja phangthoba sana mani mukta mayamse I sengdaba iranaba brahmon singi makutta takhiba Chandri haibisina ma masasibu karine na khanja sarino 아세마 좀 awoya oibado ngakta singme he khaina batarabadi likon singa se ai segi ngaksamda leram mam thokpade leram phang thokpade ba tumle요 헤이 누파 마얌 틸리버시기 마망다 낭나 마팜 마랑 칸다 빠나 낭이 부까리기노 하 tumle요 아루체야 tumle요 아주 아이코 ngangnariba wasibu karino네 하 드라마 설구로기야 탕기 마통이나디 사나싱아세 아이기네 아이기 amukta ngai bi khose mayam amukta tapthabi khose ai khogi bangda hujik leiriba wafam si asiba hakchang ama poloibagi matangni sanagi matang sidi kari togodage haibadu aibu lephan biroda ahan bagi oina hujikse parijatpurda mi ama tharaga pawdu ongtang pihan biruba poloibagi thabaksi makhoina tawjarage haiduna makhoi masana lepcharagadi adum tahun hisi kai mayam kari masida dudi hujikki oina di mayam lengbirasi manu sanghita dasu atei lairik singdasu kari leibagi haibidu ai amuktang kupna yengjekhige hujik aikhoida thokleba awabase nung anigi marakta ha oibugumbani awabasdagi nanthoknaba kari pambai leibage haibado ai amukte yengjekhige Oh, Sandriya se Pranis sarjabu seng ne ikai khumna jaba ma yauna phiji sina makok khumjaduna ikai khumna jari
ꯌꯥꯝꯅ ꯄꯤꯗꯣꯟꯖꯅ ꯍꯥꯏꯖꯕꯤꯒꯤ ꯃꯤꯐꯝꯅꯁꯨ ꯑꯆꯥꯔꯖꯗ ꯆꯤꯡꯅ ꯌꯦꯡꯖꯔꯤ ꯍꯧꯖꯤꯛ ꯇꯥꯕꯤꯔꯦ ꯄꯔꯤꯡ ꯅꯥꯏꯅ ꯁꯟꯗꯣꯛꯆꯔꯤꯕ ꯔꯦꯗꯤꯑꯣ ꯂꯤꯂꯥ ꯁꯪꯁꯀꯥꯔ ꯑꯅꯤꯁꯨꯕ ꯇꯥꯡꯀꯛ ꯂꯤꯂꯥ ꯑꯁꯤꯗ ꯁꯛꯇꯝ ꯂꯥꯡꯈꯤꯕꯁꯤꯡꯗꯤ ꯄ꯭ꯔꯥꯅꯦꯁ ꯆꯥꯔꯖꯒꯤ ꯁꯛꯇꯝꯗ ꯈ꯭ꯋꯥꯏꯔꯥꯛꯄꯝ ꯕꯤꯁ꯭ꯋꯥꯃꯤꯇ꯭ꯔ ꯁꯤꯡ, ꯒꯔꯨꯔ ꯆꯥꯔꯖꯒꯤ ꯁꯛꯇꯝ ꯂꯥꯡꯕꯤꯈꯤꯕ ꯅꯤꯡꯊꯧꯖꯝ ꯖयꯕꯤद्ꯌꯥ, ꯕ꯭ꯔꯖꯕꯥꯁꯤꯃꯌꯨꯝ ꯖꯨꯒꯣꯜ ꯆꯟꯗ꯭ꯔ ꯁꯔꯃ ꯂꯛꯁꯃꯟ ꯆꯥꯔꯖ, ꯗꯁ ꯆꯥꯔꯖꯒꯤ ꯁꯛꯇꯝꯗ ꯁꯔꯥꯡꯊꯦꯝ ಶ್ಯಾꯝಬಾꯕು, ದುರ್ಗಾ ಭತ್ತꯒꯤ ꯁꯛꯇꯝꯗ ಲಾಂಪೋಕ್ಲಾಕ್ಪಂ ಖಂಬ ಸಿಂಗ್, ಖುರಾꯏಜꯝ ಲಿಂಗ್ಜೆನ್ ಥೋಯ್ಬಿ ಚನು ಚಂದ್ರಿ, ಅನುಷಯಾಗಿ ಶಕ್ತಂ ಲಾಂಗ್ಬಿಕಿವಿ ಅನೌಬಂ ರುಷಿಯಾ ದೇವಿ, ನುಪಿಯಮಗಿ ಶಕ್ತಂದ ಚಬುಂಬಂ ಅನಿತಾ ದೇವಿ. ಲೀಲಾಸಿ ಜ್ಞಾನಪೀಠ ಅವಾರ್ಡ್ ಫಂಕ್ರಬ ಅಯಿಬ UR ಅನಂತಮೂರ್ತಿಗಿ ನೋವೆಲ್ ಸಂಸ್ಕಾರದಗಿ ರೇಡಿಯೋ ಲೀಲಾ ಒಯ್ನ ಇಥೋಕ್ಪ ಯುಮ್ಲೆಂಬಂ ಇಬೋಂಚಾ, ಲೀಲಾ ಪುಥೋಕ್ಪ ಅಧಿಕಾರಿ ಮಯುಂ ಗಿಚಂದ್ರ ಶರ್ಮಾ, ಪುಥೋಕ್ಪದ ತಿಂಗ್ವಾಂಗ್ಬ ಅಥೋಕ್ಪಂ ಸುಭಾಷ್ ಚಂದ್ರ ಸಿಂಗ್ ಅಮದಿ ಮ್ಯೂಜಿಕ್ತ ಒಯ್ನಾಂ ಗೀತರಂಜನ್.